ꯑꯩ ꯏꯁꯥꯒꯤ ꯃꯤꯡ ꯂꯩꯁꯥꯡꯊꯦꯝ ꯏꯅꯥꯎꯆꯥ꯫ ꯍꯧꯖꯤꯛ ꯍꯧꯖꯤꯛꯁꯤ Committee on Protection of Meitei Victims, ꯀꯣꯃꯦꯝꯒꯤ chairman ꯑꯣꯏꯅ ꯃꯊꯧ ꯄꯨꯖꯕꯅꯤ꯫ ꯉꯔꯥꯡ ꯑꯩꯈꯣꯏ ꯆꯤꯐ ꯃꯤꯅꯤꯁꯇꯔꯒ ꯅꯍꯥꯟ ꯆꯠꯈꯤꯕ ꯔꯦꯂꯤꯗꯨꯒꯤ ꯃꯇꯥꯡꯗ ꯋꯥꯔꯤ ꯁꯥꯟꯅꯈ꯭ꯔꯕ ꯃꯇꯨꯡꯗ, ꯍꯧꯖꯤꯛ ꯍꯧꯖꯤꯛ IDPsꯅ ꯇꯣꯉꯥꯟ ꯇꯣꯉꯥꯟꯕ ꯃꯐꯝꯁꯤꯡꯗ ꯊꯦꯡꯅꯔꯤꯕ ꯈꯨꯗꯣꯡꯆꯥꯗꯕ ꯃꯌꯥꯝꯁꯤꯡꯗꯨꯒ ꯃꯔꯤ ꯂꯩꯅꯕ ꯋꯥꯐꯝ ꯈꯔ ꯑꯃꯒ ꯉꯁꯤ ꯑꯩꯈꯣꯏ ꯆꯠꯆꯖꯕꯅꯤ꯫ ꯁꯤꯒꯤ ꯃꯅꯨꯡꯗ ꯍꯧꯖꯤꯛ ꯍꯧꯖꯤꯛ ꯃꯄꯥꯟꯗ ꯇꯝꯃꯤꯕ ꯑꯉꯥꯡꯁꯤꯡꯒꯤ ꯄ꯭ꯔꯣꯕ꯭ꯂꯦꯝ, ꯑꯗꯨꯒ ꯃꯅꯤꯄꯨꯔꯗ ꯄ꯭ꯔꯥꯏꯚꯦꯠ ꯁ꯭ꯀꯨꯜꯗ ꯑꯃꯗꯤ ꯒꯣꯔꯃꯦꯟ ꯁ꯭ꯀꯨꯜꯗ ꯇꯣꯉꯥꯟ ꯇꯣꯉꯥꯟꯕ ꯇꯝꯃꯤꯕ ꯑꯉꯥꯡꯁꯤꯡꯁꯤꯅ ꯍꯧꯖꯤꯛ ꯍꯧꯖꯤꯛ ꯊꯦꯡꯅꯔꯤꯕ ꯄꯤꯕ ꯉꯝꯗ꯭ꯔꯤꯕ ꯇ꯭ꯔꯥꯟꯁꯄꯣꯔꯇꯦꯁꯟꯒꯤ ꯈꯨꯗꯣꯡꯆꯥꯗꯕ ꯄꯨꯝꯅꯃꯛꯁꯤꯡ ꯑꯁꯦ ꯇꯣꯉꯥꯟ ꯇꯣꯉꯥꯟꯕ ꯕꯤꯚꯥꯒꯀꯤ ꯃꯤꯑꯣꯏꯁꯤꯡ ꯌꯥꯎꯔꯀꯥꯟꯗ ꯆꯤꯐ ꯃꯤꯅꯤꯁꯇꯔꯒ ꯗꯤꯁꯀꯁꯟ ꯇꯧꯔꯀꯥꯟꯗ, ꯏꯗꯨꯀꯦꯁꯟꯒ ꯃꯔꯤ ꯂꯩꯅꯕ ꯁꯤꯃ ꯄꯨꯝꯅꯃꯛ ꯁꯣꯜꯚ ꯇꯧꯅꯅꯕꯒꯤ ꯇꯥꯟꯖꯥꯗꯨꯃ ꯉꯁꯤ ꯂꯧꯖꯔꯛꯑꯀꯥꯟꯗ ꯃꯗꯨ ꯄꯨꯝꯅꯃꯛꯁꯤꯡꯁꯦ ꯑꯩꯈꯣꯏ ꯁꯣꯜꯚ ꯁꯣꯏꯗꯅ ꯑꯊꯨꯕꯗ ꯇꯧꯒꯅꯤ ꯍꯥꯏꯕꯒꯤ ꯊꯥꯖꯕ ꯑꯃ ꯄꯤꯕꯤꯔꯦ꯫ ꯁꯤꯒꯤꯗꯃꯛ ꯅꯨꯡꯉꯥꯏꯖꯔꯦ꯫ ꯂꯣꯏꯅꯅ ꯆꯍꯤ ꯌꯥꯝꯃꯕ ꯏꯃꯥꯁꯤꯡꯒꯤ, ꯑꯗꯒꯤ ꯋꯤꯗꯣꯁ ꯏꯃꯥꯁꯤꯡꯒꯤ, ꯂꯣꯏꯅꯅ ꯑꯩꯈꯣꯏ IDPsꯅ ꯊꯦꯡꯅꯔꯤꯕ ꯇꯣꯉꯥꯟ ꯇꯣꯉꯥꯟꯕꯁꯤꯡꯒꯤ ꯃꯅꯨꯡꯗ ꯍꯧꯖꯤꯛ ꯍꯧꯖꯤꯛ ꯑꯩꯈꯣꯏꯒꯤ ꯅꯣꯡꯃꯒꯤ ꯁꯔꯀꯥꯔꯅ ꯄꯤꯔꯤꯕ ꯆꯦꯡ ꯆꯥꯛ ꯍꯋꯥꯏ ꯁꯤꯒꯤ ꯃꯍꯨꯠꯇ ꯁꯦꯟꯐꯝ ꯑꯣꯏꯅ ꯅꯣꯡꯃꯒꯤ ꯁꯥꯐꯝ ꯊꯣꯛꯄ 95 ꯔꯨꯄꯤꯁ ꯑꯃꯗꯤ ꯅꯣꯡꯃꯒꯤ ꯆꯥꯒꯗꯕ ꯆꯦꯡ ꯁꯔꯨꯛ ꯑꯗꯨ ꯁꯦꯟꯐꯝ ꯑꯣꯏꯅ ꯄꯤꯕꯤꯔꯣ ꯍꯥꯏꯗꯅ ꯃꯌꯥꯝꯗ ꯑꯩꯈꯣꯏ ꯊꯝꯕꯤꯔꯛꯑꯀꯥꯟꯗ, ꯇꯣꯉꯥꯟ ꯇꯣꯉꯥꯟꯕ ꯕꯤꯚꯥꯒꯀꯤ ꯏꯆꯤꯜ ꯏꯅꯥꯎꯁꯤꯡꯅ ꯍꯞꯇꯥ 10ꯅꯤꯁꯤ ꯐꯥꯎꯒꯤ ꯃꯅꯨꯡꯗ ꯃꯗꯨ ꯄꯨꯝꯅꯃꯛꯁꯤꯡ ꯑꯗꯨ ꯊꯕꯛꯇ ꯑꯣꯟꯊꯣꯛꯅꯕ ꯍꯣꯠꯅꯕꯤꯒꯦ ꯍꯥꯏꯕ ꯑꯃ ꯃꯌꯥꯝꯅ ꯊꯝꯕꯤꯔꯛꯄꯗꯒꯤ ꯃꯗꯨꯃꯁꯨ ꯑꯩꯈꯣꯏ ꯉꯁꯤ ꯎꯅꯖꯕ ꯑꯁꯤꯗ ꯑꯩꯈꯣꯏ ꯃꯥꯏ ꯄꯥꯛꯄꯅꯤ ꯍꯥꯏꯅ ꯑꯩꯈꯣꯏꯅ ꯂꯧꯖꯕꯒ ꯂꯣꯏꯅꯅ, ꯇꯣꯉꯥꯟꯕ ꯑꯩꯈꯣꯏꯒꯤ IDPsꯁꯤꯡꯁꯤꯅ ꯍꯧꯖꯤꯛ ꯃꯁꯥ ꯃꯁꯥꯅ ꯁꯥꯔꯤꯕ ꯄꯣꯠꯁꯛꯁꯤꯡꯁꯤ ꯅꯠꯇꯕ ꯑꯇꯩ ꯑꯇꯣꯞꯄ ꯗꯨꯀꯥꯟꯒꯨꯝꯕ ꯑꯇꯩ ꯑꯇꯩ ꯇꯧꯖꯅꯤꯡꯕ ꯃꯌꯥꯝ ꯑꯃꯁꯨ ꯍꯥꯏꯔꯤꯕꯁꯤꯡꯁꯤꯒꯤ ꯃꯥꯔꯀꯦꯠ ꯄ꯭ꯂꯦꯁ ꯑꯃ ꯍꯥꯏꯇꯥꯔꯦ, ꯃꯁꯥꯅ ꯄꯨꯊꯣꯛꯆꯔꯤꯕ ꯄꯣꯠ ꯆꯩ ꯑꯃꯗꯤ ꯇꯣꯉꯥꯟ ꯇꯣꯉꯥꯟꯕ ꯀꯔꯕꯥꯔꯒꯤ ꯃꯐꯝꯁꯤꯡꯗꯒꯤ ꯇꯦꯛꯎꯕ ꯄꯣꯠ ꯆꯩꯁꯤꯡꯁꯦ ꯌꯣꯟꯕ ꯌꯥꯅꯅꯕꯒꯤ ꯃꯥꯔꯀꯦꯠ ꯄ꯭ꯂꯦꯁ ꯑꯃ ꯄꯤꯌꯨ ꯍꯥꯏꯕ ꯑꯃꯁꯨ ꯑꯩꯈꯣꯏꯅ ꯊꯝꯖꯕꯁꯤꯗ, ꯃꯁꯤꯃꯁꯨ ꯑꯊꯨꯕꯗ ꯒꯣꯔꯃꯦꯟꯅ ꯉꯁꯤ ꯍꯌꯦꯡꯗ ꯃꯗꯨꯒꯤ ꯃꯐꯝ ꯑꯦꯔꯤꯌꯥꯗꯨꯃ DCꯒ ꯇꯥꯟꯅꯔꯀꯥꯟꯗ ꯂꯥꯎꯊꯣꯛꯆꯔꯛꯑꯒꯦ ꯍꯥꯏꯕ ꯋꯥꯐꯝ ꯑꯃꯁꯨ ꯊꯝꯕꯤꯔꯦ꯫ ꯂꯣꯏꯅꯅ ꯑꯩꯈꯣꯏꯒꯤ ꯏꯟꯃꯦꯠꯁꯤꯡꯁꯤꯅ ꯕꯥꯔꯊ ꯁꯥꯔꯇꯤꯐꯤꯀꯦꯠ ꯈꯪꯗꯦ, ꯑꯩꯈꯣꯏꯒꯤ ꯇꯣꯉꯥꯟ ꯇꯣꯉꯥꯟꯕ ꯒꯣꯔꯃꯦꯟꯒꯤ ꯁꯥꯏꯅꯤꯡ ꯑꯣꯐꯤꯁꯔ ꯑꯃ ꯇꯧꯕꯤꯅꯕ ꯂꯩꯇꯕꯁꯤꯒꯤ ꯑꯩꯈꯣꯏꯅ ꯇꯣꯉꯥꯟ ꯇꯣꯉꯥꯟꯕ ꯔꯤꯂꯤꯐ ꯀꯦꯝꯗ, ꯃꯄꯨꯡ ꯑꯣꯏꯅ ꯋꯥꯡꯖꯤꯡꯒꯤ ꯂꯝ, ꯑꯗꯩ ꯌꯥꯀꯥꯝꯄꯥꯠꯀꯤ ꯑꯀꯣꯏꯕ ꯃꯌꯥꯝꯁꯤꯡꯁꯤꯒꯤ ꯅꯣꯗꯦꯜ ꯑꯣꯐꯤꯁꯥꯔ ꯑꯃ ꯍꯥꯞꯄꯤꯌꯨ ꯍꯥꯏꯕꯖꯕ ꯑꯗꯨꯃꯁꯨ ꯑꯊꯨꯕꯗ ꯑꯗꯨꯃꯁꯨ ꯊꯕꯛꯇ ꯑꯣꯟꯊꯣꯛꯅꯅꯕ ꯊꯝꯕꯤꯔꯛꯑꯦ ꯍꯥꯏꯇꯥꯔꯦ꯫ ꯑꯗꯨꯅ ꯁꯤꯃ ꯑꯩꯈꯣꯏꯅ ꯅꯍꯥꯟ ꯃꯈꯩ ꯑꯩꯈꯣꯏꯅ ꯆꯪꯁꯤꯟꯖꯔꯛꯄꯗ ꯍꯥꯏꯔꯤꯕ ꯀꯩꯅꯣꯁꯤꯃꯗꯤ ꯑꯩꯈꯣꯏꯅ ꯁꯔꯀꯥꯔꯗ ꯍꯥꯏꯖꯕꯗ ꯁꯤꯃ ꯁꯣꯏꯗꯅ ꯇꯧꯒꯦ ꯑꯊꯨꯕꯗ ꯍꯥꯏꯕꯗꯨꯃꯗꯤ ꯊꯝꯕꯤꯔꯦ꯫